ꯏꯔꯣꯝꯕ ꯑꯃꯅꯦ ꯍꯥꯏꯕ꯫ ꯑꯣ, ꯎꯇꯤ ꯍꯥꯏꯕ, ꯂꯐꯨ ꯅꯠꯇꯦ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ IPL ꯂꯣꯏꯈꯤꯗ ꯉꯥꯏꯔꯤꯀꯣ, ꯑꯗꯣ ꯉꯔꯥꯡꯗꯒꯤ ISL ꯍꯧ ꯂꯩꯔꯝꯃꯦ, ꯏꯟꯗꯤꯌꯟ ꯁꯨꯄꯔ ꯂꯤꯒ꯫ ꯁꯤꯗꯗꯤ ꯁꯤꯅ ꯀꯥꯍꯟꯅꯤꯡꯉꯦ ꯍꯥꯏꯕ ꯇꯤꯝꯗꯤ ꯀꯌꯥꯗꯤ ꯂꯩꯇꯦ, ꯑꯗꯨꯕꯨ ꯌꯦꯡꯅꯤꯡꯕ ꯇꯤꯝ ꯍꯥꯏꯔꯒꯗꯤ ꯑꯩꯈꯣꯏꯒꯤ ꯃꯅꯤꯄꯨꯔ ꯃꯆꯥ ꯌꯥꯎꯕ ꯇꯤꯝꯈꯩꯗꯣ, ꯃꯗꯨꯗꯤ ꯂꯣꯏꯅꯃꯛ ꯌꯦꯡꯅꯤꯡꯉꯦ꯫ ꯍꯧꯖꯤꯛ ꯑꯩꯈꯣꯏꯒꯤ ꯁꯝꯅ ꯍꯥꯏꯔꯕꯗ ꯖꯦꯀꯤꯆꯥꯟ ꯁꯤꯡ ꯀꯣ, ꯃꯣꯏ ꯌꯦꯡꯅꯤꯡꯉꯤ꯫ ꯃꯣꯏꯅ ꯁꯥꯟꯅꯕ ꯇꯤꯝꯗꯣ, ꯃꯥꯁꯦ ꯒꯣꯋꯥꯗ ꯅꯍꯥꯟꯕꯨꯗꯤ ꯌꯥꯎꯈꯤꯕꯅꯦ, ꯍꯟꯗꯛ FC ꯒꯣꯋꯥꯗ ꯌꯥꯎꯕ꯭ꯔꯗꯤ ꯈꯪꯗ꯭ꯔꯦ꯫ ꯃꯗꯨꯒꯨꯝꯕ ꯑꯣꯏꯅ ꯌꯦꯡꯅꯤꯡꯉꯤ꯫ ꯑꯗꯨꯒ ꯊꯣꯏꯅ SCꯁꯤꯃꯅ ꯇꯥꯏꯇꯜ ꯂꯧꯒꯗꯕꯅꯤ ꯍꯥꯏꯕꯗꯤ ꯑꯄꯥꯝꯕꯗꯤ ꯂꯩꯇ꯭ꯔꯦ꯫ ꯁꯤꯁꯤꯅ ꯑꯩꯈꯣꯏꯒꯤ ꯉꯔꯥꯡ ꯍꯥꯏꯕꯗꯣ, ꯑꯩꯈꯣꯏ ꯕꯣꯛꯀꯤ ꯁꯣꯛ ꯂꯥꯏ ꯀꯠꯀꯅꯤ ꯍꯥꯏꯕꯗꯣ, ꯑꯗꯨꯒꯤ ꯉꯥ ꯑꯩꯈꯣꯏ ꯅꯥꯎ ꯊꯣꯡꯉꯦ, ꯃꯥ ꯊꯕꯛ ꯆꯠꯀꯅꯤ ꯍꯥꯏꯕ꯫ ꯅꯪ ꯊꯕꯛ ꯆꯠꯀꯅꯤ ꯍꯥꯏꯔꯣ? ꯑꯗꯨ ꯑꯃꯨꯛ ꯂꯥꯛꯇꯧꯕ? ꯆꯥꯔꯝꯗꯥꯏꯗ? ꯂꯥꯏ ꯀꯠꯂꯝꯗꯥꯏꯗ ꯅꯍꯥꯟ꯫ ꯁꯤꯒꯤ ꯕꯔꯅꯔꯁꯦ ꯉꯔꯥꯡ ꯑꯩꯈꯣꯏ ꯅꯥꯎꯒ ꯑꯩꯈꯣꯏ ꯕꯥꯒꯅ ꯂꯩꯔꯨꯏꯌꯦ꯫ ꯁꯤꯒꯤ ꯃꯩ, ꯁꯤꯒꯤꯁꯤꯅ ꯑꯣꯏꯅ ꯃꯩ ꯀꯜꯂꯤꯅꯦ ꯕꯔꯅꯔꯗ꯫ ꯑꯩꯈꯣꯏꯅ ꯑꯦꯇꯣꯟ ꯍꯨꯏꯗꯒꯤꯗꯤ꯫ ꯑꯗꯨꯒ ꯁꯤꯒꯤ ꯐꯕ ꯑꯃꯅ ꯁꯤ ꯌꯥꯎꯕꯁꯦ ꯅꯨꯡꯁꯤꯠ ꯆꯪꯗꯦꯕ꯫ ꯁꯤ ꯅꯥꯀꯟꯗ ꯁꯥꯏꯠ ꯑꯃ ꯌꯥꯎꯕꯁꯦ꯫ ꯌꯥꯎꯔꯁꯨ ꯃꯣꯏꯅ ꯈꯔ ꯄꯤꯛꯇꯛ ꯇꯧꯔ ꯋꯥꯡꯉꯤꯗꯅ꯫ ꯑꯗꯨꯅ ꯁꯤꯃ ꯂꯩꯔꯒꯗꯤ ꯋꯥꯏꯅꯗ꯭ꯔꯦꯅ ꯑꯩꯈꯣꯏ ꯅꯍꯥꯟꯒꯤꯗꯣ ꯑꯩꯈꯣꯏ ꯅꯦꯇꯣꯟꯒꯤ ꯕꯔꯅꯔꯒ ꯑꯗꯒꯤ ꯏꯅꯥꯎꯄꯥ ꯔꯥꯍꯨꯜꯒꯤ ꯃꯣꯏꯒꯤ ꯕꯔꯅꯔꯗꯨꯅꯦꯕ꯫ ꯁꯤꯗ ꯉꯔꯥꯡ ꯁꯤꯁꯦ ꯅꯨꯡꯗꯥꯡꯗ ꯂꯩꯔꯨꯏ ꯍꯥꯏꯕ꯫ ꯂꯨꯄꯥ ꯂꯤꯁꯤꯡ ꯀꯌꯥ ꯄꯤꯕ? 2꯫ ꯁꯤꯁꯨ ꯐꯗꯤ ꯐꯕꯅꯦ, ꯃꯁꯥ ꯅꯥꯟꯕꯅꯦ꯫ ꯆꯥꯝꯊꯣꯛꯄ ꯈꯣꯠꯇꯣꯛꯄ ꯌꯥꯕꯅꯦ꯫ ꯑꯇꯩꯗꯤꯕ ꯀꯣꯂꯤꯡ ꯀꯥꯁꯤꯜꯂꯛꯑꯒ ꯅꯨꯡꯉꯥꯏꯇꯕ ꯌꯥꯝ ꯌꯥꯎꯋꯦꯕ꯫ ꯍꯥꯎꯒꯗ꯭ꯔꯥ? ꯊꯨꯝ ꯇꯪꯉꯕꯣ? ꯍꯥꯎꯔꯕꯣ? ꯊꯨꯝ ꯇꯪꯉꯕꯣꯕ? ꯑꯗꯨꯗ ꯂꯥꯏꯒꯤꯕꯨꯗꯤ ꯈꯥꯏꯗꯣꯛꯈ꯭ꯔꯦꯅ꯫ ꯁꯤꯁꯤꯅ ꯑꯩꯈꯣꯏ ꯃꯤ ꯃꯌꯥꯝ ꯆꯥꯅꯅꯕ꯫ ꯃꯤ ꯃꯌꯥꯝ ꯍꯥꯏꯁꯦ ꯆꯥꯕꯕꯨꯗꯤ ꯑꯩꯈꯣꯏ ꯈꯛꯇꯪꯅꯦꯕ ꯆꯥꯗꯣꯏꯁꯦ꯫ ꯑꯗꯨꯗ ꯑꯇꯩ ꯑꯇꯩ ꯑꯩꯈꯣꯏ ꯀꯀꯥ ꯍꯣꯏꯒꯤ ꯃꯣꯏꯒꯤ ꯍꯥꯏꯗꯤ ꯇꯦꯡꯀꯣꯠ ꯑꯣꯏꯅ ꯄꯤꯒꯗꯕ ꯍꯥꯏꯇꯥꯔꯦ꯫ ꯁꯤꯅ ꯎꯇꯤꯅꯤꯀꯣ꯫ ꯉꯥ ꯑꯇꯥꯎꯕ ꯊꯣꯡꯅꯕ ꯅꯠꯇ꯭ꯔꯣ ꯁꯤꯁꯤꯅ? ꯑꯗꯨꯒ ꯑꯩꯒꯤ ꯅꯨꯄꯤꯗꯤ ꯂꯥꯛꯑꯔꯣꯏ ꯉꯁꯤꯒꯤ ꯎꯁꯣꯞ, ꯍꯥꯏꯗꯤ ꯎꯁꯣꯞ ꯂꯥꯏ ꯀꯠꯀꯗꯕꯁꯦ ꯃꯥ ꯌꯥꯎꯕ ꯌꯥꯔꯔꯣꯏꯕ꯫ ꯑꯗꯨꯅ ꯃꯥ ꯉꯁꯤꯒꯤ ꯌꯨꯝꯗ ꯂꯥꯛꯄ ꯐꯔꯛ ꯇꯥꯔꯅꯤ, ꯉꯔꯥꯡ ꯄꯥꯎ ꯐꯥꯎꯅꯕꯗꯕꯀꯣ꯫ ꯑꯗꯣ ꯏꯆꯥꯅꯨꯄꯥꯒꯤ ꯌꯤꯄꯤ ꯑꯝꯇ ꯍꯧꯒꯦ, ꯑꯩꯁꯨ ꯆꯥꯒꯦ꯫ ꯑꯗꯨꯕꯨꯗꯤ ꯑꯩꯈꯣꯏ ꯃꯥꯅ ꯑꯅꯝꯕꯅꯗꯤ ꯂꯣꯏꯅ ꯂꯣꯏꯁꯤꯜꯂꯝꯃꯦ ꯆꯥꯛ ꯏꯟꯖꯥꯡ ꯃꯌꯥꯝꯁꯦ꯫ ꯏꯆꯥꯅꯨꯄꯥ ꯍꯥꯟꯅ ꯏꯔꯨꯖꯊꯣꯛꯑꯒꯦ, ꯑꯗꯨꯒ ꯑꯩ ꯑꯃꯨꯛ ꯏꯔꯨꯖꯔꯒꯦ꯫ ꯑꯩꯈꯣꯏ ꯕꯥꯁꯨ ꯉꯁꯥꯏ ꯑꯌꯨꯛꯇꯒꯤ ꯀꯦꯁ ꯆꯠꯈꯤꯕꯅꯦꯕ, ꯑꯗꯣ ꯃꯥ ꯍꯧꯖꯤꯛ ꯂꯝꯕꯤꯗ ꯊꯣꯛꯂꯛꯑꯦꯅ ꯍꯥꯏ꯫ ꯃꯥ ꯂꯥꯛꯑꯒ ꯂꯥꯏꯒꯤ ꯀꯠꯄꯗꯣ ꯑꯩꯈꯣꯏ ꯕꯥꯅ ꯀꯠꯇꯣꯏꯅꯤꯅꯕ꯫ ꯁꯦꯝ ꯁꯥ ꯂꯣꯏꯔꯕꯣ? ꯑꯗꯨꯒꯤ ꯏꯔꯣꯟꯕ ꯂꯩꯔꯦ, ꯁꯤꯡꯖꯨ ꯂꯩꯔꯦ, ꯁꯤꯡꯖꯨ ꯆꯥꯔꯦ꯫ ꯑꯩꯈꯣꯏꯒꯤꯁꯦ ꯃꯊꯦꯜ ꯇꯔꯦꯠ꯫ ꯃꯊꯦꯜꯗꯣ ꯀꯩ ꯀꯩꯅꯣꯗꯨꯗꯤ ꯍꯣꯔꯦꯟ ꯎꯠꯂꯛꯑꯒꯦ꯫ ꯑꯝꯇ ꯏꯔꯨꯖꯧꯈꯤꯒꯦ꯫ ꯁꯤꯗꯔꯣ ꯀꯠꯇꯣꯏꯁꯦ? ꯁꯤꯗ ꯀꯠꯁꯤꯟ ꯇꯧꯕꯅꯦ꯫ ꯑꯣ꯫ ꯖꯒꯥ ꯂꯩꯇꯦ꯫ ꯑꯩꯈꯣꯏꯒꯤꯗꯤ ꯖꯒꯥ ꯂꯩꯇꯕꯅꯤꯅꯕꯀꯣ, ꯁꯤꯗ ꯑꯣꯏꯅ ꯀꯠꯂꯅꯤ꯫ ꯑꯩ ꯁꯨꯃꯥꯡ ꯅꯨꯡ ꯂꯩꯇ꯭ꯔꯕꯅꯤꯅ꯫ This is our small ꯁꯨꯃꯥꯡ, small ꯃꯥꯡꯒꯣꯟ and small ꯁꯨꯃꯥꯡ꯫ ꯑꯗꯨꯅ ꯑꯩꯈꯣꯏ ꯕꯥ ꯂꯥꯛꯈ꯭ꯔꯦꯕ, ꯑꯗꯨꯒꯤ ꯇꯧꯔꯤꯅꯤ꯫ ꯍꯧꯖꯤꯛ ꯑꯩꯈꯣꯏ ꯕꯥ ꯏꯔꯨꯖꯔꯤ꯫ ꯏꯆꯥꯅꯨꯄꯥꯕꯨꯗꯤ ꯏꯔꯨꯖꯕ ꯂꯣꯏꯔꯦ ꯃꯥ꯫ ꯑꯗꯨꯅ ꯂꯥꯏ ꯀꯠꯂꯝꯃꯒ ꯑꯩꯈꯣꯏꯅ ꯍꯧꯖꯤꯛ ꯆꯥꯛ ꯆꯥꯔꯒ ꯆꯠꯀꯗ꯭ꯔꯥ ꯈꯪꯗꯦ ꯃꯥꯁꯦ꯫ ꯒ꯭ꯌꯥꯟ ꯇꯥꯗꯦ ꯃꯥꯒꯤꯁꯦ꯫ ꯑꯗꯨꯅ ꯑꯩꯈꯣꯏꯒꯤꯁꯦ ꯍꯤꯟꯖꯥꯡ ꯃꯈꯜ ꯇꯔꯦꯠ, ꯉꯥ ꯊꯣꯡꯕ ꯑꯇꯣꯏꯕꯅꯦ, ꯑꯇꯥꯎꯕꯅꯦ, ꯂꯐꯨꯅꯦ, ꯑꯗꯒꯤ ꯆꯝꯐꯨꯠꯅꯦ, ꯏꯔꯣꯝꯕ ꯑꯃꯅꯦ, ꯁꯤꯡꯖꯨ ꯑꯃꯅꯦ, ꯉꯥ ꯃꯀꯣꯛ ꯃꯔꯨ ꯉꯧꯕ ꯑꯃꯒ꯫ ꯅꯠꯇ꯭ꯔꯣ? ꯅꯠꯇꯦꯍꯦ, ꯑꯩꯅ ꯍꯥꯏꯕꯗꯤ ꯏꯔꯣꯝꯕ ꯑꯃꯅꯦ ꯍꯥꯏꯕ꯫ ꯑꯣ, ꯎꯇꯤ ꯍꯥꯏꯕ, ꯂꯐꯨ ꯅꯠꯇꯦꯍꯦ꯫ ꯇꯣꯂꯣꯞ ꯆꯥꯗꯦꯗꯀꯣ꯫ ꯅꯍꯥꯟꯒꯤ ꯃꯟꯇ꯭ꯔꯒꯤ ꯄꯣꯏꯗꯨꯗꯤ? ꯃꯥ ꯅꯍꯥꯟꯒꯤ ꯃꯟꯇ꯭ꯔꯒꯤ ꯄꯣꯏꯗꯨꯗꯤ? ꯃꯗꯨ ꯇꯧꯕ ꯉꯝꯃꯔꯣꯏꯕ꯫ ꯌꯥꯝ ꯇꯥꯡꯉꯦ꯫ ꯅꯪ ꯐꯣꯟꯗꯣ ꯆꯥꯔꯖ ꯇꯧꯁꯜꯂꯝꯃꯨꯗꯅ, ꯍꯣꯔꯦꯟ ꯆꯥꯛ ꯇꯣꯛꯑꯒ ꯀꯩꯅꯣ ꯇꯧꯅꯅꯕ꯫ ꯐꯖꯅ ꯆꯥꯛ ꯆꯥꯔꯒꯦ꯫ ꯆꯥꯛꯁꯦ ꯑꯩꯈꯣꯏ ꯕꯥꯅꯦ, ꯑꯩꯅꯦ, ꯑꯩꯅꯦ꯫ ꯏꯆꯥꯅꯨꯄꯥꯒ ꯑꯩꯈꯣꯏ ꯑꯍꯨꯝ ꯍꯥꯟꯅ ꯆꯥꯔꯗꯧꯕ꯫ ꯉꯥ ꯃꯇꯨꯝ ꯊꯣꯡꯕꯁꯦ ꯑꯃꯈꯛꯇꯪ ꯂꯣꯃꯦ? ꯄꯤꯁ ꯀꯌꯥꯅꯣ? ꯆꯥꯕ ꯍꯧꯕ ꯌꯥꯔꯕꯣ? ꯌꯥꯔꯦ, ꯍꯧꯔꯣ ꯂꯥꯎ꯫ ꯂꯥꯛꯑꯣ, ꯐꯝꯃꯣ ꯂꯥꯛꯑꯣ꯫ ꯁꯤ ꯀꯅꯥ? ꯑꯩꯈꯣꯏꯒꯤꯅꯤ ꯀꯩꯅꯣ꯫ ꯁꯤꯁꯨ ꯀꯥꯈꯠꯂꯣ꯫ ꯍꯥ? ꯃꯩꯁꯦ ꯃꯝꯃꯦ꯫ ꯍꯥꯎꯕ ꯏꯕꯨꯡꯉꯣ? ꯍꯥꯎꯕ꯭ꯔꯣ? ꯅꯪꯕꯨ ꯉꯔꯥꯡ ꯉꯥ ꯊꯣꯡꯕ ꯆꯥꯅꯤ ꯌꯥꯝ ꯍꯥꯏꯈꯤꯗꯥꯏ? ꯏꯪꯗ꯭ꯔꯣ ꯑꯗꯨꯗꯤ? ꯅꯪꯗꯤ? ꯃꯈꯣꯡ ꯃꯔꯨ ꯑꯃ ꯅꯨꯄꯥ, ꯑꯗꯩꯗ ꯆꯥꯔꯣ꯫ ꯀꯔꯝꯕ? ꯇꯨ ꯇꯦꯡꯀꯣꯠ, ꯇꯨ ꯇꯦꯡꯀꯣꯠ ꯆꯥꯔꯣ꯫ ꯃꯇꯨꯝ ꯊꯣꯡꯕꯁꯦ ꯂꯩꯇ꯭ꯔꯕꯣ? ꯅꯪ ꯃꯍꯤ ꯍꯥꯞꯄꯒꯦ꯫ ꯁꯨꯝ ꯂꯩꯇ꯭ꯔꯕꯣ? ꯆꯥꯕꯗꯣ ꯂꯣꯏ ꯀꯥꯎꯔꯦ꯫ ꯍꯤꯟꯖꯥꯡ ꯂꯣꯏꯅ ꯍꯥꯎꯋꯦ꯫ ꯎꯇꯤꯁꯨ ꯍꯥꯎꯋꯦ꯫ ꯉꯥ ꯊꯣꯡꯕꯁꯨ ꯍꯥꯎꯋꯦ꯫ ꯃꯣꯔꯣꯛ ꯈꯔ, ꯅꯣꯏ ꯉꯥ ꯊꯣꯡꯕꯁꯨ ꯍꯥꯎꯋꯦ꯫ ꯃꯣꯔꯣꯛ ꯈꯔ ꯌꯥꯝ ꯁꯥꯅ ꯍꯥꯎꯋꯦ꯫ ꯏꯔꯣꯝꯕꯗꯣ ꯁꯤꯗꯁꯨ ꯂꯩ, ꯑꯗꯨꯒ ꯃꯣꯏ ꯑꯅꯤꯗꯪ ꯄꯤꯅꯤ ꯆꯠꯄꯗꯨꯅ ꯈꯖꯤꯛ ꯈꯖꯤꯛ ꯌꯦꯜꯂꯝꯃꯦ ꯍꯥꯏꯁꯤꯅꯦ꯫ ꯏꯔꯣꯝꯕꯗꯤ ꯌꯥꯖꯔꯦ, ꯌꯥꯖꯔꯦ꯫ ꯏꯔꯣꯝꯕ ꯍꯥꯎꯋꯦ, ꯂꯣꯏ ꯍꯥꯎꯋꯦ꯫ ꯅꯠꯇꯤꯌꯦ, ꯑꯗꯣ ꯃꯣꯏꯗ ꯑꯅꯤꯈꯛꯇꯪ ꯄꯤꯅꯤ ꯆꯠꯈ꯭ꯔꯒꯅ ꯃꯣꯏ ꯃꯔꯤ ꯌꯦꯜꯂꯝꯃꯦꯅꯦ ꯈꯤꯇꯪꯗꯅ꯫ ꯅꯣꯛꯅꯤꯡꯉꯛꯑꯕ ꯑꯩꯗꯤ꯫ ꯊꯨꯝ ꯈꯔ ꯍꯥꯞꯄꯣ꯫ ꯑꯗꯨꯅꯦ, ꯊꯨꯝ ꯈꯔ ꯋꯥꯠꯇ꯭ꯔꯥ ꯏꯕꯨꯡꯉꯣ? ꯉꯥ ꯊꯣꯡꯕꯁꯦ ꯊꯨꯝꯗꯤ ꯈꯔ ꯋꯥꯠꯂꯦ꯫ ꯊꯨꯝ ꯈꯔ ꯋꯥꯠꯂꯗꯤ ꯍꯥꯞꯄꯨꯔꯣ? ꯌꯥꯔꯅꯤ꯫ ꯑꯩ ꯇꯧꯒꯦꯁꯦ꯫ ꯃꯣꯏꯗꯤ ꯅꯪ ꯉꯥ ꯃꯇꯨꯝ ꯍꯥꯞꯄꯛꯀꯦ꯫ ꯐꯅꯌꯥꯝ ꯆꯥꯁꯜꯂꯦ꯫ ꯀꯦꯁ ꯀꯌꯥ ꯆꯠꯂꯨꯏꯅꯣ ꯗꯤ ꯅꯪꯕꯣ? ꯃꯐꯝ ꯑꯅꯤ꯫ ꯀꯦꯁ ꯑꯅꯤ ꯇꯥꯔꯦ ꯑꯗꯨꯗꯤ꯫ ꯑꯣꯛꯑꯕꯣ ꯏꯕꯨꯡꯉꯣ ꯅꯪ? ꯑꯣꯛꯑꯕꯣ? ꯁꯨꯝ ꯆꯥꯎ꯫ ꯃꯔꯨ ꯌꯥꯎꯏꯀꯣ꯫ ꯆꯥꯛ ꯇꯣꯛꯑꯦ꯫ ꯍꯥꯎꯔꯦ꯫ ꯅꯣꯡꯁꯦ ꯃꯪꯂꯤ ꯃꯪꯂꯤ ꯇꯧꯔꯦ꯫ ꯇꯨ꯫ ꯑꯩꯅ ꯐꯤꯗꯤ ꯑꯃꯨꯛ ꯂꯩꯁꯦ ꯑꯃꯨꯛ ꯊꯥꯡꯗꯣꯛꯑꯣꯅ ꯑꯃꯨꯛ ꯍꯥꯏꯔꯛꯄꯅꯦꯕ꯫ ꯊꯥꯡꯗꯣꯛꯑꯔꯣꯏꯒꯦ꯫ ꯂꯩꯖꯔꯖꯅꯤ ꯁꯤꯗ ꯑꯗꯨꯝ꯫ ꯊꯥꯡꯗꯣꯛ ꯊꯥꯡꯖꯤꯟ ꯉꯝꯃꯔꯣꯏꯕ꯫ ꯁꯤꯁꯤꯅꯤ꯫ ꯅꯣꯡ ꯃꯪꯕꯁ꯫ ꯘꯔꯤꯁꯨ ꯉꯁꯥꯏ ꯅꯣꯡꯉꯥꯜꯂꯝꯗꯥꯏꯗ ꯂꯦꯞꯈ꯭ꯔꯦ꯫ ꯃꯥꯏꯁꯦ ꯕꯦꯇ꯭ꯔꯤ ꯌꯥꯔꯝꯃꯔꯣꯏꯕ꯫ ꯑꯗꯨꯅ ꯕꯦꯇ꯭ꯔꯤ ꯑꯝꯇ ꯂꯩꯔꯨꯈꯤꯒꯦ꯫ ꯌꯦꯁ, ꯄꯨꯡ 2ꯒ ꯃꯤꯅꯤꯠ 46, ꯁꯦꯀꯦꯟꯅ 49, 50꯫ ꯀꯩꯗꯧꯁꯦꯕ? ꯃꯊꯛꯇ ꯂꯦꯞꯄꯒ ꯃꯈꯥꯗ ꯁꯨꯝ ꯌꯦꯡꯉꯒ ꯂꯩꯕꯅꯦꯕ ꯑꯩꯒꯤ ꯁꯣꯝꯒꯤ ꯑꯩꯈꯣꯏ ꯌꯨꯝꯗꯣ꯫ ꯑꯗꯨꯗ ꯑꯩꯒꯤ ꯁꯕꯁꯀ꯭ꯔꯥꯏꯕꯔ ꯃꯥ ꯂꯥꯛꯀꯦꯅ ꯍꯥꯏꯕꯅꯦꯕ, ꯁꯤ ꯀꯣꯃꯦꯠꯇ ꯂꯥꯛꯀꯅꯦꯅ꯫ ꯑꯗ ꯑꯩꯅ ꯁꯨꯝ ꯌꯦꯡꯕ, ꯃꯥꯁꯨ ꯃꯊꯛꯇ ꯌꯦꯡꯈꯠꯂꯛꯄ ꯍꯥꯏꯇꯥꯔꯦ꯫ ꯑꯩꯅ ꯃꯥꯒꯤ ꯃꯁꯛꯇꯨꯕꯨꯗꯤ, ꯑꯩ ꯃꯁꯛꯄꯨꯗꯤ ꯈꯪꯉꯦꯕ, ꯍꯥꯏꯗꯤ ꯐꯦꯁꯕꯨꯛꯇ ꯐ꯭ꯔꯦꯟ ꯑꯣꯏꯅꯩꯌꯦꯕꯀꯣ ꯃꯥꯒ꯫ ꯑꯗꯣ ꯃꯥ ꯉꯔꯥꯡ, "ꯇꯥꯃꯣ, ꯑꯩ ꯀꯣꯃꯦꯠꯇ ꯂꯥꯛꯀꯗꯕ ꯂꯩ, ꯉꯥꯏꯍꯥꯛ ꯁꯨꯝ ꯂꯥꯛꯀꯦ"꯫ ꯑꯩꯅ, "ꯍꯣꯏ, ꯍꯣꯏ, ꯌꯥꯅꯤ, ꯄꯨꯡ 1ꯗꯒꯤ ꯄꯨꯡ 3 ꯃꯅꯨꯡꯗ ꯂꯥꯛꯑꯣꯅ" ꯑꯩꯅ ꯍꯥꯏꯈꯤꯕꯅꯦꯕ꯫ ꯑꯗꯣ ꯃꯥ ꯁꯤ ꯌꯦꯡꯈꯠꯂꯛꯄꯗ ꯃꯥꯒꯤ ꯃꯈꯥꯗ ꯊꯣꯛꯂꯛꯑꯒ ꯑꯃꯨꯛ ꯑꯩꯉꯣꯟꯗ ꯑꯃꯨꯛ ꯀꯧꯔꯛꯄ ꯍꯥꯏꯇꯥꯔꯦ, "ꯉꯔꯥꯡ ꯄꯥꯎ ꯐꯥꯎꯅꯈꯤꯕꯗꯣꯅ"꯫ ꯑꯩꯅ, "ꯅꯪ ꯃꯥꯛꯁ ꯎꯞꯄꯗꯨꯗꯕꯀꯣ ꯈꯪꯗꯕ"꯫ ꯃꯥ ꯆꯠꯈ꯭ꯔꯦ, ꯑꯗꯨꯒ ꯃꯥꯅ ꯁꯤ ꯄꯤꯕꯤꯔꯝꯃꯦꯕ꯫ ꯁꯤꯈꯩꯁꯦ ꯑꯃꯨꯛ ꯑꯆꯥꯄꯣꯠ ꯅꯨꯡꯁꯨ ꯄꯤꯔꯝꯃꯦ, ꯑꯉꯥꯡꯒꯤ ꯆꯣꯀ꯭ꯂꯦꯠ ꯅꯨꯡ, ꯑꯗꯒꯤ ꯑꯣꯀꯦ ꯔꯣꯜ ꯈꯔꯁꯨ ꯄꯤꯔꯛꯑꯦ ꯀꯣ꯫ ꯑꯗꯒꯤ ꯑꯩꯒꯤ ꯅꯨꯄꯤꯒꯤ ꯐꯤꯈꯥꯎꯗꯨꯝ ꯐꯣꯟ ꯂꯥꯛꯑꯦ ꯇꯧꯔꯤꯁꯦ꯫ ꯑꯩ ꯅꯨꯄꯤꯒꯤ, ꯃꯥꯅ ꯍꯥꯏꯗꯤ ꯂꯩ ꯑꯃꯒ ꯄꯤꯕꯤꯔꯝꯃꯦ꯫ ꯃꯥꯁꯦ ꯁꯤ ꯇꯥꯅ, ꯀꯣꯃꯦꯠ ꯇꯥꯅ ꯂꯥꯛꯄꯖꯥꯠꯅꯤ꯫ ꯑꯗꯣ ꯃꯥ ꯍꯧꯖꯤꯛ ꯕ꯭ꯂꯣꯛꯇꯗꯤ ꯌꯥꯎꯔꯔꯣꯏꯒꯦꯅ ꯃꯥꯅ ꯍꯥꯏꯌꯦꯕꯀꯣ, ꯅꯨꯡꯉꯥꯏꯇ꯭ꯔꯦꯅ꯫ ꯑꯗꯨꯅ ꯑꯩꯈꯣꯏ ꯐꯣꯟ ꯇꯧꯈꯤꯒꯦ꯫ ꯍꯜꯂꯣ, ꯍꯥꯎ, ꯀꯩ? ꯍꯣꯏ, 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 ꯊꯝꯃꯦ꯫ ꯑꯗꯨꯅ ꯑꯩ ꯅꯨꯄꯤꯅ ꯑꯃꯨꯛ ꯐꯣꯟ ꯇꯧꯔꯛꯏꯗꯣ, ꯃꯥꯒꯤ ꯗ꯭ꯔꯦꯁ ꯅꯨꯡ ꯍꯣꯔꯦꯟ ꯊꯤꯜꯂꯨꯒꯗꯕ꯫ ꯑꯗꯨꯅ ꯁꯤꯁꯤꯒ ꯃꯥꯅ ꯄꯤꯕꯤꯔꯤꯅꯦꯕ, ꯁꯤꯒꯤ ꯂꯩꯁꯤꯒ ꯑꯩ ꯅꯨꯄꯤꯒꯤ꯫ ꯑꯗꯣ ꯍꯧꯖꯤꯛꯀꯤꯗꯣ ꯃꯥ ꯕ꯭ꯂꯣꯛꯇꯗꯤ ꯍꯥꯞꯄꯤꯔꯛꯑꯅꯨ ꯍꯥꯏꯕ, ꯉꯁꯤꯒꯤꯗꯤ ꯃꯥ ꯅꯨꯡꯉꯥꯏꯇ꯭ꯔꯦ꯫ ꯑꯗꯨꯅ ꯃꯇꯨꯡꯗ ꯑꯃꯨꯛ ꯐꯖꯅ ꯑꯃꯨꯛ ꯂꯥꯛꯀꯦꯅ ꯍꯥꯏꯌꯦ꯫ ꯑꯗꯣ ꯈꯪꯗꯦ, ꯑꯩꯅꯁꯨ ꯍꯥꯏꯈꯤꯕꯅꯦ, ꯑꯩ ꯅꯍꯥꯟꯒꯤ ꯕ꯭ꯂꯣꯛꯇꯨꯁꯨ ꯑꯆꯥꯄꯣꯠ ꯄꯨꯗꯅ ꯂꯥꯛꯎꯀꯣꯅ ꯍꯥꯏꯔ ꯅꯪ ꯑꯃꯨꯛ ꯄꯨ ꯂꯥꯛꯑꯦꯅ ꯃꯥ ꯅꯨꯡꯉꯥꯏꯇꯦ꯫ ꯑꯁ, ꯗꯦꯕꯤꯟꯒꯤꯅꯤ, ꯑꯉꯥꯡ ꯅꯨꯄꯤ ꯃꯆꯥꯗꯨꯒꯅꯤꯅ ꯑꯃꯨꯛ ꯄꯤꯔꯝꯃꯦ꯫ ꯑꯗꯨꯅ ꯍꯧꯖꯤꯛꯀꯤ ꯂꯩ ꯄꯤꯔꯝꯕꯗꯣ ꯑꯩ ꯅꯨꯄꯤꯒꯤ, ꯑꯗꯨꯅ ꯑꯩ ꯅꯨꯄꯤꯗꯤ ꯃꯥꯗꯤ ꯑꯥꯗ ꯉꯁꯥꯏꯗꯒꯤ ꯂꯥꯛꯇ꯭ꯔꯦꯅ, ꯑꯗꯨꯅ ꯃꯥ ꯊꯦꯡꯅꯈꯤꯗ꯭ꯔꯦ꯫ ꯃꯗꯨꯒꯤꯗꯤ ꯅꯨꯡꯉꯥꯏꯇ꯭ꯔꯦ꯫ ꯑꯗꯣ Thank you. ꯑꯩꯈꯣꯏꯗꯤ ꯆꯣꯀ꯭ꯂꯦꯠ ꯂꯩꯔꯦ, ꯔꯕꯥ꯫ ꯂꯣꯛ ꯊꯨꯡꯉꯦ? ꯁꯤꯗ ꯂꯩꯔꯦ ꯂꯩꯁꯦ, ꯃꯥꯅ ꯉꯁꯥꯏ ꯄꯤꯕꯤꯔꯝꯕꯗꯣ꯫ ꯑꯩ ꯅꯨꯄꯤꯒꯁꯨ ꯄꯥꯎ ꯐꯥꯎꯅꯔꯦꯕ ꯑꯩꯅ, ꯍꯥꯏꯗꯤ ꯁꯨꯃꯥꯏꯅ ꯁꯨꯝ ꯑꯗꯨꯝ ꯊꯝ ꯌꯥꯒꯗ꯭ꯔꯅ꯫ ꯌꯥꯅꯤ, ꯀꯩꯁꯨ ꯇꯧꯔꯣꯏꯅ ꯍꯥꯏꯌꯦꯕ꯫ ꯍꯥꯏꯗꯤ ꯃꯅꯨꯡꯁꯦ ꯃꯥꯅ ꯃꯣꯟꯁꯦꯠꯇꯣ ꯂꯩꯕ꯭ꯔꯥ ꯍꯥꯏꯅ ꯂꯩꯌꯦꯅ ꯍꯥꯏꯕ꯫ ꯑꯗꯣ ꯉꯁꯥꯏꯒꯤ ꯑꯩꯒꯤ ꯕ꯭ꯂꯣꯛꯇꯨꯗ ꯑꯩꯅ ꯃꯥꯒ ꯎꯅꯗ꯭ꯔꯤ ꯃꯃꯥꯡꯗ ꯑꯩꯅ ꯁꯥꯎꯟ ꯈꯔ ꯃ꯭ꯌꯨꯠ ꯇꯧꯕ ꯌꯥꯎꯕꯅꯦꯕ꯫ ꯃꯥꯒꯤ ꯃꯃꯤꯡꯅꯦ ꯄꯟꯕꯅꯦꯕ꯫ ꯑꯩ ꯃꯥꯒꯤ ꯃꯃꯤꯡꯁꯨ ꯈꯪꯉꯦꯕ, ꯐꯦꯁꯕꯨꯛꯇ ꯐ꯭ꯔꯦꯟ ꯑꯣꯏꯕꯅꯤꯅ꯫ ꯑꯗꯣ ꯃꯥꯅ ꯉꯁꯤꯗꯤ ꯉꯁꯥꯏ ꯍꯥꯏꯕꯗꯣ, ꯍꯥꯏꯗꯤ ꯚꯤꯗꯤꯑꯣꯗꯣ ꯌꯥꯎꯍꯟꯅꯤꯡꯗꯦ ꯍꯥꯏꯗꯤ ꯍꯥꯏꯕꯅꯤꯅ ꯃꯥꯒꯤ ꯃꯃꯤꯡ ꯑꯗꯣ ꯑꯩꯅ ꯂꯣꯏꯅꯃꯛ ꯃ꯭ꯌꯨꯠ ꯇꯧꯊꯣꯛꯏꯅꯦꯕ꯫ ꯑꯗꯣ ꯐꯅ ꯀꯨꯏꯅ ꯑꯗꯨꯝ ꯃꯤꯅꯤꯠ 15ꯃꯨꯛ, 20ꯃꯨꯛ ꯑꯣꯏꯔꯝꯒꯗ꯭ꯔꯥ, ꯐꯅ ꯀꯨꯏꯅ ꯋꯥꯔꯤ ꯁꯥꯟꯅꯔꯦ꯫ ꯃꯥ ꯆꯪꯁꯤꯁꯨ ꯌꯥꯗ꯭ꯔꯦ, ꯅꯣꯡꯃ ꯐꯖꯅ ꯂꯥꯛꯀꯦꯅ ꯑꯗꯨꯃꯥꯏꯅ ꯇꯧꯔꯒ ꯑꯗꯨꯝ ꯍꯟꯈ꯭ꯔꯦꯀꯣ꯫ ꯑꯗꯣ ꯉꯁꯤꯒꯤ ꯋꯦꯗꯔꯁꯤꯅ ꯐꯣꯒꯤ ꯑꯣꯏꯔꯤꯔꯥ, ꯅꯣꯡ ꯃꯪꯉꯤꯔꯥ, ꯒ꯭ꯌꯥꯟ ꯇꯥꯗ꯭ꯔꯦ꯫ ꯁꯣꯝꯗꯗꯤ ꯌꯥꯝꯅ ꯍꯥꯡꯉꯤꯕ ꯁꯤꯗꯗꯤ꯫ ꯑꯗ ꯁꯤꯗꯒꯤ ꯏꯪꯍꯟ ꯌꯥꯄꯣꯠꯇꯦꯀꯣ꯫ ꯅꯥꯇꯣꯟ ꯃꯍꯤ ꯆꯦꯜꯂꯛꯇꯣꯏꯖꯥꯠꯅꯤ ꯑꯃꯨꯛꯀ ꯁꯦꯛ ꯂꯥꯎꯅꯒ꯫ ꯗ꯭ꯔꯦꯁ ꯌꯥꯝ ꯐꯖꯩꯌꯦ꯫ ꯀꯅꯥꯅ ꯂꯤꯠꯄꯤꯔꯤꯅꯣ? ꯋꯥꯎ, ꯁꯤꯗꯤ ꯋꯥꯎ, ꯚꯦꯔꯤ ꯕ꯭ꯌꯨꯇꯤꯐꯨꯜ, ꯋꯟꯗꯔꯐꯨꯜ꯫ ꯂꯥ, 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 ꯁꯤ ꯂꯥ꯫ ꯃꯃꯥ, ꯃꯃꯥ ꯁꯤ ꯂꯦꯡꯉꯨꯅꯤꯌꯦ꯫ ꯃꯧꯗ ꯆꯪꯉꯣꯟꯗꯦ ꯂꯥ꯫ ꯀꯝ ꯑꯣꯟ, ꯒꯨꯗ ꯒꯔꯜ꯫ ꯍꯧꯖꯤꯛ ꯄꯨꯡ 7 ꯃꯤꯅꯤꯠ 15ꯃꯨꯛ ꯆꯠꯂꯦꯕ꯫ ꯑꯩ ꯌꯨꯝꯗ ꯌꯧꯔꯦ꯫ ꯑꯩ ꯉꯁꯥꯏ ꯄꯨꯡ 5 ꯑꯗꯨꯋꯥꯏꯗ ꯑꯩ ꯅꯨꯄꯤꯒꯤ, ꯃꯥꯗꯤ ꯅꯣꯡ ꯅꯤꯅꯤ ꯍꯨꯝꯅꯤꯒꯨꯝꯕ ꯀ꯭ꯋꯥꯀꯩꯊꯦꯜꯗ ꯂꯩꯗꯣꯔꯤꯕꯀꯣ, ꯌꯨꯝꯗ ꯂꯥꯛꯀꯗꯕ ꯃꯥꯟꯗꯦ꯫ ꯑꯗꯨꯒꯤ ꯃꯥꯒꯤ ꯐꯨꯔꯤꯠ ꯐꯤꯔꯣꯜ ꯊꯤꯟꯕꯤꯔꯨꯕꯅꯦ꯫ ꯉꯁꯥꯏ ꯑꯩꯅ ꯊꯤꯟꯅꯤ ꯍꯥꯏꯕꯗꯣ꯫ ꯑꯗꯨꯅ ꯆꯥꯛ ꯆꯥꯒꯦꯅ, ꯍꯧꯖꯤꯛ ꯅꯨꯡꯗꯥꯡꯒꯤ ꯆꯥꯛ ꯆꯥꯒꯦꯅ ꯇꯧꯔꯤꯌꯦ꯫ ꯑꯩꯈꯣꯏ ꯃꯥꯅ ꯉꯁꯥꯏꯒꯤ ꯉꯥ ꯊꯣꯡꯕꯒꯨꯝꯕꯗꯣ ꯁꯥꯍꯜꯂꯤꯕ꯫ ꯆꯥꯗ꯭ꯔꯣ ꯅꯣꯏ? ꯆꯥꯗ꯭ꯔꯣ? ꯍꯥ? ꯆꯥꯛ ꯇꯣꯛꯇ꯭ꯔꯤꯕꯕ ꯉꯁꯥꯏꯗꯒꯤ? ꯍꯥꯞꯄꯦ? ꯀꯌꯥꯝ ꯍꯥꯞꯄꯤꯕ? ꯑꯣꯛꯑꯕ? ꯑꯩꯒꯤ ꯆꯥꯛꯁꯤ ꯑꯣꯛꯀꯗ꯭ꯔꯥ ꯌꯦꯡꯉꯨꯅꯦ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯑꯅꯧꯕ ꯚꯤꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night. Bye bye, good night. Bye bye, good night. Bye bye. Choo! ꯕꯥꯏ ꯕꯥꯏ꯫